ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯗꯤꯐꯦꯟꯗꯤꯡ ꯆꯦꯝꯄꯤꯌꯟ ꯑꯥꯔꯖꯦꯟꯇꯤꯅꯥꯅ ꯂꯥꯛꯀꯗꯧꯔꯤꯕ ꯐꯤꯐꯥ ꯋꯥꯔꯜ ꯀꯞꯀꯤꯗꯃꯛ ꯃꯍꯥꯛꯀꯤ ꯐꯥꯏꯅꯦꯜ 26 ꯃꯦꯝꯕꯔꯁ ꯁ꯭ꯀ꯭ꯋꯥꯗꯀꯤ ꯑꯦꯅꯥꯎꯟꯁ ꯇꯧꯈ꯭ꯔꯦ꯫ ꯃꯁꯤꯒ ꯂꯣꯏꯅꯅ ꯇꯤꯝꯒꯤ ꯕꯤꯒꯦꯁ ꯁ꯭ꯇꯥꯔ ꯂꯤꯑꯣꯅꯦꯜ ꯃꯦꯁꯤꯒꯤ ꯃꯇꯥꯡꯗ ꯁꯁꯄꯦꯟꯁ ꯂꯩꯔꯝꯕ ꯑꯗꯨ ꯂꯣꯏꯁꯤꯟꯈ꯭ꯔꯦ꯫ ꯃꯦꯁꯤ ꯑꯃꯦꯔꯤꯀꯥ, ꯃꯦꯛꯁꯤꯀꯣ ꯑꯃꯗꯤ ꯀꯅꯥꯗꯥꯗ ꯇꯧꯒꯗꯧꯔꯤꯕ ꯇꯨꯔꯅꯥꯃꯦꯟ ꯑꯁꯤꯗ ꯇꯤꯝꯒꯤ ꯂꯤꯗ ꯇꯧꯔꯒꯅꯤ꯫ ꯆꯍꯤ 38ꯒꯤ ꯃꯦꯁꯤꯅ ꯍꯟꯗꯛꯀꯤ ꯋꯥꯔꯜ ꯀꯞ ꯑꯁꯤꯗ ꯁꯥꯟꯅꯒꯗ꯭ꯔꯥ ꯅꯠꯇ꯭ꯔꯒ ꯁꯥꯟꯅꯔꯣꯏꯗ꯭ꯔꯥ ꯍꯥꯏꯕ ꯍꯥꯟꯅ ꯀꯟꯐꯔꯝ ꯇꯧꯔꯝꯗꯦ꯫ ꯃꯁꯤ ꯃꯍꯥꯛꯀꯤ ꯀꯔꯤꯌꯔꯒꯤ ꯇꯔꯨꯛꯁꯨꯕ ꯋꯥꯔꯜ ꯀꯞ ꯑꯣꯏꯒꯅꯤ ꯑꯃꯗꯤ ꯃꯍꯥꯛ ꯃꯍꯥꯛꯀꯤ ꯅꯦꯁꯅꯦꯜ ꯔꯦꯀꯣꯔꯗꯄꯨ ꯃꯥꯡꯗ ꯄꯨꯈꯠꯀꯅꯤ꯫ ꯃꯦꯟ ꯀꯣꯆ ꯂꯤꯑꯣꯅꯦꯜ ꯁ꯭ꯀꯥꯂꯣꯅꯤꯅ ꯍꯟꯗꯛꯀꯤ ꯋꯥꯔꯜ ꯀꯞ ꯑꯁꯤꯗꯁꯨ ꯀꯟꯇꯤꯅ꯭ꯌꯨꯇꯤꯗ ꯊꯥꯖꯕ ꯊꯝꯗꯨꯅ ꯃꯃꯥꯡꯒꯤ ꯀꯣꯔ ꯇꯤꯝ ꯑꯗꯨꯕꯨ ꯃꯈꯥ ꯇꯥꯅ ꯊꯝꯂꯤ꯫ ꯇꯤꯝ ꯑꯁꯤꯅ ꯆꯍꯤ 4ꯒꯤ ꯃꯃꯥꯡꯗ ꯀꯇꯔꯗ ꯋꯥꯔꯜ ꯀꯞ ꯇ꯭ꯔꯣꯐꯤ ꯂꯧꯈꯤ꯫ 2022ꯒꯤ ꯆꯦꯝꯄꯤꯌꯟ ꯇꯤꯝꯒꯤ ꯄ꯭ꯂꯦꯌꯔ 17 ꯍꯟꯗꯛ ꯋꯥꯔꯜ ꯀꯞ ꯑꯁꯤꯗꯁꯨ ꯑꯃꯨꯛ ꯍꯟꯅ ꯎꯒꯅꯤ꯫ ꯃꯁꯤꯗ ꯒꯣꯜꯀꯤꯄꯔ ꯑꯦꯃꯤꯂꯤꯌꯥꯅꯣ ꯃꯥꯔꯇꯤꯅꯦꯁ, ꯑꯦꯛꯁꯄꯤꯔꯤꯌꯦꯟꯁ ꯗꯤꯐꯦꯟꯗꯔ ꯅꯤꯀꯣꯂꯁ ꯑꯣꯇꯥꯃꯦꯟꯗꯤ ꯑꯃꯗꯤ ꯃꯤꯗꯐꯤꯜꯒꯤ ꯁ꯭ꯇ꯭ꯔꯣꯡ ꯄꯦꯌꯔ ꯔꯣꯗ꯭ꯔꯤꯒꯣ ꯗꯤ ꯄꯣꯜ ꯑꯃꯗꯤ ꯑꯦꯂꯦꯛꯁꯤꯁ ꯃꯦꯛ ꯑꯦꯂꯤꯁꯇꯔ ꯌꯥꯎꯔꯤ꯫ ꯃꯁꯤꯒꯤ ꯃꯇꯥꯏꯗ ꯑꯦꯟꯖꯣ ꯐꯔꯅꯥꯟꯗꯤꯁ, ꯖꯨꯂꯤꯌꯟ ꯑꯜꯚꯥꯔꯦꯖ ꯑꯃꯗꯤ ꯂꯣꯇꯥꯔꯣ ꯃꯥꯔꯇꯤꯅꯦꯁꯁꯨ ꯇꯤꯝꯒꯤ ꯃꯔꯨꯑꯣꯏꯕ ꯁꯔꯨꯛ ꯑꯃ ꯑꯣꯏꯒꯅꯤ꯫ ꯑꯗꯨꯕꯨ ꯑꯆꯧꯕ ꯃꯤꯡ ꯈꯔ ꯍꯟꯗꯛꯀꯤ ꯇꯤꯝ ꯑꯁꯤꯗ ꯃꯐꯝ ꯐꯪꯈꯤꯗ꯭ꯔꯦ꯫ ꯑꯦꯛꯁꯄꯤꯔꯤꯌꯦꯟꯁ ꯋꯤꯡꯒꯔ ꯑꯦꯟꯖꯦꯜ ꯗꯤ ꯃꯥꯔꯤꯌꯥꯅ 2024 ꯀꯣꯄꯥ ꯑꯃꯦꯔꯤꯀꯥꯒꯤ ꯃꯇꯨꯡꯗ ꯏꯟꯇꯔꯅꯦꯁꯅꯦꯜ ꯐꯨꯠꯕꯣꯜꯗꯒꯤ ꯁꯟꯌꯥꯁ ꯂꯧꯈꯤ꯫ ꯃꯔꯝ ꯑꯁꯤꯅ ꯍꯟꯗꯛ ꯇꯤꯝꯗ ꯌꯥꯎꯗ꯭ꯔꯦ꯫ ꯑꯗꯨꯒ ꯂꯦꯐ ꯕꯦꯛ ꯃꯥꯔꯀꯣꯁ ꯑꯀꯨꯅꯥ ꯐꯤꯠꯅꯦꯁꯀꯤ ꯃꯔꯝꯗꯒꯤ ꯇꯤꯝꯗ ꯃꯐꯝ ꯐꯪꯈꯤꯗ꯭ꯔꯦ꯫ ꯀꯣꯆꯅ ꯇꯤꯝ ꯑꯁꯤꯒꯤ ꯈꯨꯠꯊꯥꯡꯗ ꯑꯥꯔꯖꯦꯟꯇꯤꯅꯥ ꯐꯨꯠꯕꯣꯜꯒꯤ ꯑꯅꯧꯕ ꯖꯦꯅꯦꯔꯦꯁꯟꯕꯨꯁꯨ ꯆꯥꯟꯁ ꯄꯤꯔꯤ꯫ ꯚꯦꯂꯦꯟꯇꯤꯟ ꯕꯥꯔꯀꯣ, ꯅꯤꯀꯣꯂꯁ ꯄꯥꯁ ꯑꯃꯗꯤ ꯖꯨꯂꯤꯌꯥꯅꯣ ꯁꯤꯃꯤꯌꯣꯅꯦꯒꯨꯝꯕ ꯅꯍꯥ ꯑꯣꯏꯔꯤꯕ ꯄ꯭ꯂꯦꯌꯔꯁꯤꯡꯕꯨ ꯇꯤꯝ ꯑꯁꯤꯗ ꯌꯥꯎꯍꯜꯂꯤ꯫ ꯃꯁꯤꯒꯤ ꯃꯇꯥꯏꯗ ꯐꯣꯔꯋꯥꯔꯗ ꯖꯣꯁꯦ ꯃꯦꯅꯨꯑꯦꯜ ꯂꯣꯄꯦꯖ ꯑꯃꯗꯤ ꯊꯤꯌꯥꯒꯣ ꯑꯜꯃꯥꯗꯥꯁꯨ ꯑꯍꯥꯟꯕ ꯑꯣꯏꯅ ꯋꯥꯔꯜ ꯀꯞ ꯁꯥꯟꯅꯒꯗꯧꯔꯤ꯫ ꯑꯥꯔꯖꯦꯟꯇꯤꯅꯥ ꯃꯍꯥꯛꯀꯤ ꯒ꯭ꯔꯨꯞ J campaign June 16ꯇ ꯑꯜꯖꯦꯔꯤꯌꯥꯒꯤ ꯃꯥꯌꯣꯛꯇ ꯍꯧꯒꯅꯤ꯫ ꯃꯁꯤꯒꯤ ꯃꯇꯨꯡꯗ ꯇꯤꯝ ꯖꯣꯔꯗꯟ ꯑꯃꯗꯤ ꯑꯣꯁꯇ꯭ꯔꯤꯌꯥꯒꯤ ꯃꯥꯌꯣꯛꯇ ꯃꯍꯥꯛꯀꯤ ꯒ꯭ꯔꯨꯞ ꯃꯦꯆꯁꯤꯡ ꯁꯥꯟꯅꯒꯅꯤ꯫ ꯐꯤꯐꯥ ꯋꯥꯔꯜ ꯀꯞ 2026ꯀꯤꯗꯃꯛ ꯑꯥꯔꯖꯦꯟꯇꯤꯅꯥꯒꯤ ꯇꯤꯝ ꯑꯁꯨꯝꯅꯅꯤ: ꯒꯣꯜꯀꯤꯄꯔ ꯑꯦꯃꯤꯂꯤꯌꯥꯅꯣ ꯃꯥꯔꯇꯤꯅꯦꯁ, ꯖꯦꯔꯣꯅꯤꯃꯣ ꯔꯨꯂꯤ, ꯖꯨआꯟ ꯃꯨꯁꯣ, ꯗꯤꯐꯦꯟꯗꯔꯗ ꯂꯤꯑꯣꯅꯥꯔꯗꯣ ꯕꯥꯂꯦꯔꯗꯤ, ꯒꯣꯟꯖꯥꯂꯣ ꯃꯣꯟꯇꯤꯌꯦꯜ, ꯅꯤꯀꯣꯂꯥꯁ ꯇꯦꯒ꯭ꯂꯤꯌꯥꯐꯤꯀꯣ, ꯂꯤꯁꯥꯟꯗ꯭ꯔꯣ ꯃꯥꯔꯇꯤꯅꯦꯁ, ꯀ꯭ꯔꯤꯁꯇꯤꯌꯟ ꯔꯣꯃꯦꯔꯣ, ꯅꯤꯀꯣꯂꯥꯁ ꯑꯣꯇꯥꯃꯦꯟꯗꯤ, ꯐꯥꯀꯨꯟꯗꯣ ꯃꯦꯗꯤꯅꯥ ꯑꯃꯗꯤ ꯅꯥꯍꯨꯑꯦꯜ ꯃꯣꯂꯤꯅꯥꯅꯤ꯫ ꯃꯤꯗꯐꯤꯜꯗꯔꯗ ꯂꯤꯌꯥꯟꯗ꯭ꯔꯣ ꯄꯦꯔꯦꯗꯦꯁ, ꯔꯣꯗ꯭ꯔꯤꯒꯣ ꯗꯤ ꯄꯣꯜ, ꯚꯦꯂꯦꯟꯇꯤꯟ ꯕꯥꯔꯀꯣ, ꯖꯤꯑꯣꯚꯥꯅꯤ ꯂꯣ ꯁꯦꯜꯁꯣ, ꯑꯦꯛꯁꯤꯀꯦꯜ ꯄꯥꯂꯥꯁꯤꯌꯣꯁ, ꯑꯦꯂꯦꯛꯁꯤꯁ ꯃꯦꯛ ꯑꯦꯂꯤꯁꯇꯔ ꯑꯃꯗꯤ ꯑꯦꯟꯖꯣ ꯐꯔꯅꯥꯟꯗꯤꯁꯅꯤ꯫ ꯑꯗꯨꯒ ꯐꯣꯔꯋꯥꯔꯗꯇ ꯖꯨꯂꯤꯌꯟ ꯑꯜꯚꯥꯔꯦꯁ, ꯂꯤꯑꯣꯅꯦꯜ ꯃꯦꯁꯤ, ꯅꯤꯀꯣꯂꯥꯁ ꯒꯣꯟꯖꯥꯂꯦꯁ, ꯊꯤꯌꯥꯒꯣ ꯑꯜꯃꯥꯗꯥ, ꯖꯨꯂꯤꯌꯥꯅꯣ ꯁꯤꯃꯤꯌꯣꯅꯦ, ꯅꯤꯀꯣꯂꯥꯁ ꯄꯥꯁ, ꯖꯣꯁꯦ ꯃꯦꯅꯨꯑꯦꯜ ꯂꯣꯄꯦꯁ ꯑꯃꯗꯤ ꯂꯣꯇꯥꯔꯣ ꯃꯥꯔꯇꯤꯅꯦꯁꯅꯤ꯫ ꯑꯁꯨꯝꯅ ꯂꯤꯑꯣꯅꯦꯜ ꯃꯦꯁꯤꯒꯤ ꯂꯤꯗꯇ ꯑꯥꯔꯖꯦꯟꯇꯤꯅꯥ ꯃꯍꯥꯛꯀꯤ ꯇꯥꯏꯇꯜ ꯗꯤꯐꯦꯟꯗꯤꯡꯒꯤ ꯏꯟꯇꯦꯟꯁꯟꯗ ꯐꯤꯜꯗ ꯊꯣꯛꯀꯗꯧꯔꯤ꯫ ꯐꯤꯐꯥ ꯋꯥꯔꯜ ꯀꯞꯇ ꯕ꯭ꯔꯥꯖꯤꯜꯅ 1962ꯗ ꯑꯔꯣꯏꯕ ꯑꯣꯏꯅ ꯃꯍꯥꯛꯀꯤ ꯇꯥꯏꯇꯜꯒꯤ ꯗꯤꯐꯦꯟ ꯇꯧꯈꯤ꯫ ꯃꯁꯤꯒꯤ ꯃꯇꯨꯡꯗ ꯀꯅꯥꯒꯨꯝꯕ ꯇꯤꯝ ꯑꯃꯠꯇꯅ ꯀꯟꯇꯤꯅ꯭ꯌꯨ ꯑꯅꯤꯔꯛ ꯍꯟꯅ ꯋꯥꯔꯜ ꯀꯞꯀꯤ ꯇ꯭ꯔꯣꯐꯤ ꯂꯧꯕ ꯉꯝꯂꯛꯇ꯭ꯔꯤ꯫ ꯍꯟꯗꯛꯀꯤ ꯇꯨꯔꯅꯥꯃꯦꯟ ꯑꯁꯤꯗ ꯃꯦꯁꯤꯒꯤ ꯂꯤꯗꯔꯁꯤꯞꯇ ꯑꯥꯔꯖꯦꯟꯇꯤꯅꯥꯒꯤ ꯇꯤꯝ ꯑꯃꯨꯛ ꯍꯟꯅ ꯇꯥꯏꯇꯜ ꯂꯧꯕ ꯉꯝꯕ꯭ꯔꯥ ꯍꯥꯏꯕꯗꯨ ꯌꯦꯡꯃꯤꯟꯅꯁꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫